ꯇ꯭ꯔꯣꯡꯂꯥꯎꯕꯤ ꯊꯧꯗꯣꯛꯇ ꯂꯩꯈꯤꯗ꯭ꯔꯕ ꯑꯉꯥꯡ ꯑꯅꯤꯒꯤ ꯇꯣꯝꯊꯤꯟ ꯑꯃꯗꯤ ꯌꯥꯏꯁꯅꯥ, ꯃꯈꯣꯏ ꯑꯅꯤꯒꯤ ꯊꯋꯥꯏ ꯌꯥꯎꯗ꯭ꯔꯕ ꯍꯛꯆꯥꯡ ꯍꯌꯦꯡ ꯅꯨꯃꯤꯠꯇ ꯏꯃꯨꯡ ꯃꯅꯨꯡꯅ ꯂꯧꯔꯒ ꯑꯔꯣꯏꯕ ꯃꯊꯧ ꯃꯉꯝ ꯐꯒꯥꯎꯆꯥꯎ ꯏꯈꯥꯏꯒꯤ ꯇꯣꯔꯕꯨꯡ ꯂꯝꯊꯥꯕꯨꯡꯗ ꯑꯔꯣꯏꯕ ꯃꯊꯧ ꯃꯉꯝ ꯄꯥꯡꯊꯣꯛꯂꯒꯅꯤ ꯍꯥꯏꯅ ꯑꯉꯥꯡ ꯑꯅꯤꯒꯤ ꯑꯄꯣꯛꯄ ꯑꯃꯗꯤ ꯑꯄꯣꯛꯄꯤ ꯑꯅꯤꯅ ꯂꯩꯕꯥꯛ ꯃꯤꯌꯥꯝꯗ ꯈꯪꯍꯜꯂꯛꯂꯤ꯫ ꯇ꯭ꯔꯣꯡꯂꯥꯎꯕꯤꯒꯤ ꯑꯉꯥꯡ ꯑꯅꯤ ꯃꯤꯁꯤꯒꯤ ꯋꯥꯈꯜ ꯅꯨꯡꯉꯥꯏꯃꯟꯗꯕꯒꯤ ꯆꯥꯛ ꯆꯥꯕ ꯐꯥꯎꯕ ꯌꯥꯈꯤꯗꯦ, CM Khemchand꯫ ꯃꯥꯒꯤ ꯃꯥꯒꯤ ꯐꯨꯔꯨꯞ ꯈꯛꯀꯤ ꯈꯟꯅꯔꯕꯗꯤ ꯃꯅꯤꯄꯨꯔ ꯀꯩꯗꯧꯅꯨꯡꯗ ꯇꯪꯗꯨ ꯂꯩꯇꯥꯕ ꯐꯪꯂꯣꯏ, ꯀꯩꯁꯥꯝ ꯃꯦꯘꯆꯟꯗ꯭ꯔ꯫ ꯇꯦꯡꯅꯧꯄꯜ ꯗꯤꯁꯇ꯭ꯔꯤꯛꯇ ꯇꯣꯇꯦꯜ ꯁꯠꯗꯥꯎꯟ ꯍꯧꯈ꯭ꯔꯦ꯫ NIAꯅ SDPO Chingtham Anand Kumar ꯁꯤꯡ ꯃꯔꯗꯔ ꯀꯦꯁꯀꯤ ꯁꯦꯀꯦꯟ ꯄ꯭ꯔꯥꯏꯝ ꯑꯦꯀ꯭ꯌꯨꯁ ꯑꯣꯠꯈꯣꯊꯥꯡ ꯕꯥꯏꯇꯦ ꯑꯦꯂꯥꯏꯁ ꯑꯣꯊꯥꯡ ꯕꯥꯏꯇꯦ ꯐꯥꯈꯤꯕꯒꯤ ꯃꯥꯌꯣꯛꯇ ꯉꯁꯤ ꯑꯌꯨꯛ ꯇꯦꯡꯅꯧꯄꯜ ꯗꯤꯁꯇ꯭ꯔꯤꯛꯇ ꯀꯨꯀꯤ ꯃꯌꯥꯝ ꯊꯣꯔꯛꯇꯨꯅ ꯇꯣꯇꯦꯜ ꯁꯠꯗꯥꯎꯟ ꯍꯧꯈ꯭ꯔꯦ꯫ TM Kasom ꯑꯃꯁꯨꯡ ꯂꯤꯇꯥꯟ ꯆꯤꯡ ꯃꯊꯛꯇ ꯀꯨꯀꯤ ꯃꯤꯂꯤꯇꯦꯟꯠꯁꯤꯡꯅ ꯕꯪꯀꯔ ꯁꯥꯖꯤꯜꯂꯝꯕ ꯊꯦꯡꯅꯔꯦ꯫ ꯑꯔꯥꯝꯕꯥꯏ ꯇꯦꯡꯒꯣꯜꯒꯤ ꯂꯨꯆꯤꯡ ꯄꯨꯔꯦꯜ ꯀꯣꯔꯧꯉꯥꯟꯕ ꯈꯨꯃꯟꯅ ꯋꯥꯐꯝ ꯈꯔ ꯐꯣꯡꯗꯣꯔꯛꯂꯤ꯫ ꯄꯤꯄꯜ ꯑꯣꯐ ꯃꯅꯤꯄꯨꯔ, ꯃꯅꯤꯄꯨꯔ ꯀꯅꯥ ꯀꯅꯥꯅ ꯑꯣꯏꯒꯗꯧꯔꯤꯕꯅꯣ? ꯂꯥꯛꯅꯤꯡꯕ ꯂꯥꯛꯂꯒ ꯑꯗꯨꯝ ꯃꯅꯤꯄꯨꯔꯤꯅꯤ ꯍꯥꯏꯗꯧꯔꯤꯕ꯫ ꯄꯥꯡꯒꯜ, ꯈꯣꯡꯁꯥꯏ, ꯅꯦꯄꯥꯂꯤ, ꯑꯦꯛꯁꯦꯁꯇ꯭ꯔꯥ ꯂꯥꯛꯈꯤꯕ ꯑꯔꯤꯕ ꯃꯇꯝꯒꯤ ꯄꯨꯋꯥꯔꯤ ꯂꯩ꯫ ꯃꯈꯣꯏꯕꯨ ꯇꯥꯟꯊꯣꯛꯁꯤ ꯀꯅꯥꯅ ꯍꯥꯏꯈꯤꯕꯒꯦ? ꯀꯅꯥꯁꯨ ꯍꯥꯏꯗꯦ꯫ ꯃꯤꯌꯥꯝꯅ ꯍꯥꯏꯔꯤꯁꯦ 1951ꯗ ꯕꯦꯁ ꯌꯔ ꯑꯣꯏꯔꯕ, ꯑꯗꯨꯒꯤ ꯃꯃꯥꯡꯗ ꯂꯥꯛꯈꯤꯕ ꯂꯩꯈꯤꯕꯁꯤꯡꯗꯣ ꯄꯤꯄꯜ ꯑꯣꯐ ꯃꯅꯤꯄꯨꯔ, ꯃꯅꯤꯄꯨꯔꯤꯅꯤ ꯍꯥꯏꯅ ꯅꯨꯡꯁꯤ ꯆꯥꯟꯅꯅ ꯍꯤꯡꯃꯤꯟꯅꯁꯤ ꯍꯥꯏꯕꯅꯤ꯫ ꯃꯁꯤꯗꯤ ꯌꯥꯝ ꯃꯌꯦꯛ ꯁꯦꯡꯅ ꯂꯩꯔꯕ ꯄꯣꯠꯇꯤ꯫ ꯁꯤꯗ ꯄꯥꯔꯇꯤ ꯄꯣꯂꯤꯇꯤꯛ, ꯚꯣꯠ ꯕꯦꯡꯛꯀꯤ ꯈꯜꯂꯒ ꯃꯤꯌꯥꯝꯗ ꯆꯃꯝꯅꯍꯟꯕ ꯐꯔꯣꯏ꯫ ꯏꯔꯩꯕꯥꯛꯁꯦ ꯂꯣꯏꯅꯤꯀꯣ, ꯀꯥꯟꯅꯕ ꯍꯣꯠꯅꯁꯤ꯫ ꯁꯦꯟꯁꯁ ꯇꯧꯗ꯭ꯔꯤꯉꯩꯗ NRC ꯅꯠꯇ꯭ꯔꯒ ꯃꯥꯟꯅꯕ ꯑꯃ ꯇꯧꯕꯁꯦ ꯃꯤꯌꯥꯝꯒꯤ ꯈꯣꯜꯂꯥꯎꯅꯤ꯫ ꯁ꯭ꯇ꯭ꯔꯦꯠ ꯑꯣꯐ ꯍꯣꯔꯃꯨꯖ ꯑꯃꯨꯛ ꯍꯟꯅ ꯍꯥꯡꯗꯣꯛꯄꯗ ꯃꯥꯂꯦꯝꯒꯤ ꯂꯩꯕꯥꯛꯁꯤꯡꯅ ꯃꯇꯦꯡ ꯄꯥꯡꯅꯕ ꯌꯨꯅꯥꯏꯇꯦꯗ ꯁ꯭ꯇꯦꯠꯅ ꯐꯣꯡꯗꯣꯔꯛꯈ꯭ꯔꯦ꯫ ꯁꯨꯡꯗꯣꯛꯇ꯭ꯔꯤꯕ ꯊꯥꯎꯒꯤ ꯃꯃꯜ ꯈꯪꯍꯦꯟ ꯍꯦꯟꯒꯠꯂꯛꯄꯗꯒꯤ ꯁ꯭ꯇ꯭ꯔꯦꯠ ꯑꯣꯐ ꯍꯣꯔꯃꯨꯖ ꯑꯃꯨꯛ ꯍꯟꯅ ꯍꯥꯡꯗꯣꯛꯄꯗ ꯃꯥꯂꯦꯝꯒꯤ ꯂꯩꯕꯥꯛꯁꯤꯡꯅ ꯃꯇꯦꯡ ꯄꯥꯡꯅꯕ ꯌꯨꯅꯥꯏꯇꯦꯗ ꯁ꯭ꯇꯦꯠꯅ ꯐꯣꯡꯗꯣꯔꯛꯈ꯭ꯔꯦ꯫ US state ꯗꯤꯄꯥꯔꯠꯃꯦꯟꯠꯅ ꯐꯣꯡꯗꯣꯔꯛꯄ ꯋꯥꯔꯣꯜ ꯑꯃꯗ ꯁꯨꯡꯗꯣꯛꯇ꯭ꯔꯤꯕ ꯊꯥꯎꯒꯤ ꯃꯃꯜ ꯍꯦꯟꯒꯠꯂꯛꯄꯅ ꯃꯥꯂꯦꯝꯒꯤ ꯐ꯭ꯌꯨꯑꯦꯜ ꯁꯄ꯭ꯂꯥꯏꯗ ꯆꯥꯎꯅ ꯑꯌꯦꯠꯄ ꯑꯣꯏꯔꯛꯄꯗꯒꯤ ꯃꯥꯂꯦꯝꯒꯤ ꯂꯩꯕꯥꯛ ꯀꯌꯥꯒꯤ ꯃꯇꯦꯡꯒ ꯂꯣꯏꯅꯅ ꯁ꯭ꯇ꯭ꯔꯦꯠ ꯑꯣꯐ ꯍꯣꯔꯃꯨꯖ ꯑꯃꯨꯛ ꯍꯟꯅ ꯍꯥꯡꯗꯣꯛꯅꯕ ꯊꯧꯔꯥꯡ ꯂꯧꯈꯠꯂꯛꯈꯤꯕꯅꯤ ꯍꯥꯏꯔꯤ꯫ US ꯑꯃꯁꯨꯡ ꯏꯖꯔꯦꯜꯅ ꯏꯔꯥꯟꯒꯤ ꯃꯊꯛꯇ ꯂꯥꯟꯗꯥꯔꯛꯈꯤꯕ ꯊꯥ 2ꯔꯣꯝ ꯁꯨꯖꯤꯜꯂꯛꯂꯕ ꯑꯁꯤꯗ ꯁ꯭ꯇ꯭ꯔꯦꯠ ꯑꯣꯐ ꯍꯣꯔꯃꯨꯖ ꯊꯤꯡꯖꯤꯟꯗꯨꯅ ꯊꯝꯕ ꯑꯁꯤꯅ ꯃꯥꯂꯦꯝꯒꯤ ꯊꯥꯎ ꯑꯃꯁꯨꯡ ꯒ꯭ꯌꯥꯁ ꯁꯄ꯭ꯂꯥꯏꯗ ꯆꯥꯗ 20 ꯍꯟꯊꯔꯛꯈꯤ ꯍꯥꯏꯔꯤ꯫ ꯃꯥꯂꯦꯝꯒꯤ ꯑꯣꯏꯅ ꯏꯅꯔꯖꯤꯒꯤ ꯃꯃꯜ ꯋꯥꯡꯈꯠꯂꯛꯄ ꯑꯁꯤꯅ ꯁꯦꯟꯃꯤꯠꯂꯣꯟ ꯁꯣꯛꯆꯤꯜꯂꯛꯄ ꯌꯥꯕꯒꯤ ꯑꯀꯤꯕ ꯐꯤꯚꯝ ꯑꯃꯗ ꯂꯩꯔꯦ꯫ ꯊꯥ ꯑꯁꯤꯒꯤ 8ꯗꯒꯤ ꯍꯧꯗꯨꯅ US ꯑꯃꯁꯨꯡ ꯏꯔꯥꯟꯒꯤ ꯃꯔꯛꯇ ꯁꯤꯖꯐꯥꯌꯔ ꯊꯝꯅꯈ꯭ꯔꯕꯁꯨ, ꯋꯦꯁ ꯑꯦꯁꯤꯌꯥꯗ ꯊꯣꯛꯂꯤꯕ ꯎꯪꯈꯠꯅꯕꯒꯤ ꯐꯤꯚꯝ ꯑꯁꯤ ꯋꯥꯔꯣꯏꯁꯤꯟ ꯄꯨꯔꯛꯄ ꯉꯝꯗꯅ ꯂꯩꯔꯤ꯫ ꯁ꯭ꯇ꯭ꯔꯦꯠ ꯑꯣꯐ ꯍꯣꯔꯃꯨꯖꯇ USꯅ ꯏꯔꯥꯟꯒꯤ ꯊꯥꯎ ꯂꯩꯕꯥꯛꯀꯤ ꯋꯥꯡꯃꯗ ꯊꯥꯗꯣꯛꯄꯗ ꯑꯊꯤꯡꯕ ꯊꯝꯂꯤꯕ ꯑꯁꯤꯅ ꯂꯩꯕꯥꯛ ꯀꯌꯥꯒꯤ ꯁꯦꯟꯃꯤꯠꯂꯣꯟꯗ ꯑꯆꯧꯕ ꯆꯩꯊꯦꯡ ꯄꯤꯔꯛꯂꯤ꯫ US president Donald ꯇ꯭ꯔꯝꯞꯅ ꯏꯔꯥꯟꯒꯤ ꯅ꯭ꯌꯨꯀ꯭ꯂꯤꯌꯔ ꯋꯥꯊꯣꯛꯁꯤꯡꯒ ꯃꯔꯤ ꯂꯩꯅꯅ ꯌꯥꯁꯤꯟꯅꯕ ꯄꯨꯔꯛꯅꯕꯒꯤꯗꯃꯛ ꯏꯅꯧ ꯅꯧꯅ ꯃꯤꯂꯤꯇꯔꯤ ꯁ꯭ꯇ꯭ꯔꯥꯏꯛꯁꯤꯡ ꯏꯔꯥꯟꯒꯤ ꯃꯊꯛꯇ ꯆꯠꯊꯔꯛꯄ ꯌꯥꯕꯒꯤ ꯑꯣꯏꯊꯣꯛꯄꯁꯨ ꯂꯩ ꯍꯥꯏꯅ ꯑꯦꯛꯁꯤꯑꯣꯁ ꯅ꯭ꯌꯨꯁ ꯁꯥꯏꯠꯅ ꯉꯔꯥꯡ ꯑꯊꯦꯡꯕꯗ ꯔꯤꯄꯣꯔꯠ ꯇꯧꯔꯛꯈꯤ꯫ ꯀꯨꯝꯖꯥ 2022ꯒꯤ ꯃꯥꯔꯆꯇꯒꯤ ꯍꯧꯗꯨꯅ ꯔꯁꯤꯌꯥꯅ ꯌꯨꯀ꯭ꯔꯦꯟꯒꯤ ꯃꯊꯛꯇ ꯂꯥꯟꯗꯥꯕ ꯍꯧꯈꯤꯕꯗꯒꯤ ꯍꯦꯟꯅ ꯋꯦꯁ ꯑꯦꯁꯤꯌꯥꯗ ꯊꯣꯛꯂꯤꯕ ꯂꯥꯟ ꯑꯁꯤꯅ ꯃꯥꯂꯦꯝꯒꯤ ꯁꯦꯟꯃꯤꯠꯂꯣꯟꯗ ꯆꯥꯎꯅ ꯑꯀꯥꯏꯕ ꯄꯤꯕꯗ ꯅꯠꯇꯅ ꯊꯥꯎ ꯕꯦꯔꯦꯜ ꯑꯃꯗ US dollar 126 ꯍꯦꯟꯅ ꯌꯣꯟꯈꯤ꯫ ꯍꯧꯈꯤꯕ ꯐꯦꯕ꯭ꯔꯨꯋꯥꯔꯤ 28ꯗꯒꯤ US ꯑꯃꯁꯨꯡ ꯏꯖꯔꯦꯜꯅ ꯏꯔꯥꯟꯒꯤ ꯃꯊꯛꯇ ꯂꯥꯟꯗꯥꯕ ꯍꯧꯈꯤꯕꯗꯒꯤ ꯁꯨꯡꯗꯣꯛꯇ꯭ꯔꯤꯕ ꯊꯥꯎꯒꯤ ꯃꯃꯜ ꯈꯪꯋꯥꯡ ꯋꯥꯡꯈꯠꯂꯛꯄꯒ ꯂꯣꯏꯅꯅ ꯃꯥꯂꯦꯝꯒꯤ ꯃꯐꯝ ꯄꯨꯝꯅꯃꯛꯇ ꯊꯥꯎꯒꯤ ꯃꯃꯜ ꯋꯥꯡꯈꯠꯂꯛꯇꯨꯅ ꯃꯍꯧꯁꯥꯒꯤ ꯄꯨꯟꯁꯤꯗ ꯆꯥꯎꯅ ꯑꯀꯥꯏꯕ ꯄꯤꯔꯛꯈꯤ꯫ ꯌꯨꯅꯥꯏꯇꯦꯗ ꯁ꯭ꯇꯦꯠꯅ ꯏꯔꯥꯟꯒ ꯃꯔꯤ ꯂꯩꯅꯕ ꯖꯍꯥꯖꯁꯤꯡ ꯁ꯭ꯇ꯭ꯔꯦꯠ ꯑꯣꯐ ꯍꯣꯔꯃꯨꯖ ꯐꯥꯎꯗꯨꯅ ꯆꯠꯄꯗ ꯃꯈꯥ ꯇꯥꯅ ꯑꯊꯤꯡꯕ ꯄꯤꯔꯛꯂꯕꯗꯤ USꯀꯤ ꯃꯊꯛꯇ ꯃꯈꯥ ꯇꯥꯅ ꯃꯤꯂꯤꯇꯔꯤꯒꯤ ꯑꯦꯛꯁꯟ ꯂꯧꯈꯠꯀꯅꯤ ꯍꯥꯏꯅ ꯆꯦꯛꯁꯤꯟ ꯋꯥꯔꯣꯜ ꯊꯝꯂꯛꯈꯤꯕ ꯑꯁꯤꯅ ꯃꯤꯗꯜ ꯏꯁꯇ ꯊꯥꯎ ꯄꯨꯊꯣꯛ ꯄꯨꯁꯤꯟ ꯇꯧꯕꯗ ꯑꯆꯧꯕ ꯁꯤꯡꯅꯕ ꯑꯃ ꯑꯣꯏꯍꯜꯂꯛꯀꯗꯧꯔꯤ꯫ ꯄꯥꯔꯁꯤꯌꯥꯟ ꯒꯜꯐꯀꯤ ꯇꯨꯡꯒꯤ ꯄꯨꯟꯁꯤ ꯂꯦꯞꯄꯗ ꯑꯃꯦꯔꯤꯀꯥꯒꯤ ꯃꯊꯧ ꯇꯥꯗꯦ, ꯃꯣꯖꯇꯥꯕꯥ꯫ ꯄꯥꯔꯁꯤꯌꯥꯟ ꯒꯜꯐꯀꯤ ꯇꯨꯡꯒꯤ ꯄꯨꯟꯁꯤ ꯂꯦꯞꯄꯗ ꯑꯃꯦꯔꯤꯀꯥꯒꯤ ꯃꯊꯧ ꯇꯥꯗꯦ ꯍꯥꯏꯅ ꯏꯔꯥꯟꯒꯤ ꯁꯨꯄ꯭ꯔꯤꯝ ꯂꯤꯗꯔ ꯑꯌꯥꯇꯣꯂꯥ ꯃꯣꯖꯇꯥꯕꯥ ꯈꯥꯃꯦꯅꯩꯅ ꯐꯣꯡꯗꯣꯛꯈ꯭ꯔꯦ꯫ ꯑꯃꯦꯔꯤꯀꯥꯅ ꯈꯨꯠ ꯊꯤꯡꯖꯤꯜꯂꯛꯇꯕꯅ ꯄꯥꯔꯁꯤꯌꯥꯟ ꯒꯜꯐꯀꯤ ꯇꯨꯡꯒꯤ ꯄꯨꯟꯁꯤꯗ ꯍꯦꯟꯅ ꯐꯒꯠꯂꯛꯄꯗ ꯅꯠꯇꯅ ꯅꯤꯡꯈꯥ ꯇꯝꯕꯁꯨ ꯑꯣꯏꯒꯅꯤ ꯍꯥꯏꯅ ꯐꯣꯡꯗꯣꯛꯄꯒ ꯂꯣꯏꯅꯅ ꯔꯤꯖꯟ ꯑꯁꯤꯗ ꯃꯄꯥꯟ ꯂꯝꯒꯤ ꯐꯣꯔꯁꯁꯤꯡꯒꯤ ꯊꯣꯏꯗꯣꯛꯄ ꯃꯊꯧ ꯇꯥꯗꯦ ꯍꯥꯏꯅ ꯂꯨꯆꯤꯡꯕ ꯑꯁꯤꯅ ꯐꯣꯡꯗꯣꯛꯈꯤ꯫ ꯄꯥꯔꯁꯤꯌꯥꯟ ꯒꯜꯐ ꯗꯦꯒ ꯃꯔꯤ ꯂꯩꯅꯅ ꯏꯔꯥꯟꯒꯤ ꯁꯨꯄ꯭ꯔꯤꯝ ꯂꯤꯗꯔꯅ ꯃꯤꯌꯥꯝꯗ ꯄꯤꯔꯛꯄ ꯄꯥꯎꯖꯦꯜ ꯑꯃꯗ ꯒꯜꯐꯀꯤ ꯊꯧꯗꯣꯛ ꯋꯥꯊꯣꯛꯁꯤꯡꯗ ꯃꯄꯥꯟ ꯂꯝꯒꯤ ꯄꯋꯔꯁꯤꯡꯅ ꯑꯔꯥꯞꯄꯗꯒꯤ ꯑꯣꯄꯔꯦꯠ ꯇꯧꯕꯒꯤ ꯊꯣꯏꯗꯣꯛꯄ ꯀꯥꯟꯅꯕ ꯂꯩꯇꯦ꯫ ꯒꯜꯐꯇ ꯂꯩꯔꯤꯕ ꯔꯤꯖꯅꯦꯜ ꯅꯦꯁꯟꯁꯤꯡꯒꯤ ꯑꯣꯏꯕ ꯄꯟꯊꯨꯡꯐꯝ ꯑꯃꯁꯨꯡ ꯑꯄꯥꯝꯕꯁꯤꯡ ꯂꯩ ꯍꯥꯏꯈꯤ꯫ ꯄꯥꯔꯁꯤꯌꯥꯟ ꯒꯜꯐ ꯑꯃꯁꯨꯡ ꯁꯤ ꯑꯣꯐ ꯑꯣꯃꯥꯟꯗ ꯔꯤꯖꯅꯦꯜ ꯅꯦꯁꯟꯁꯤꯡꯅ ꯑꯃꯠꯇ ꯑꯣꯏꯅ ꯑꯩꯈꯣꯏꯒꯤ ꯂꯥꯏꯕꯛ ꯂꯦꯞꯅꯕ ꯃꯇꯦꯡ ꯄꯥꯡꯅꯔꯤ꯫ ꯀꯤꯂꯣꯃꯤꯇꯔ ꯂꯤꯁꯤꯡ ꯀꯌꯥꯔꯣꯝ ꯂꯥꯞꯅ ꯂꯩꯔꯤꯕ ꯃꯤꯔꯝꯒꯤ ꯃꯤꯅ ꯄꯥꯔꯁꯤꯌꯥꯟ ꯒꯜꯐ ꯑꯃꯁꯨꯡ ꯁꯤ ꯑꯣꯐ ꯑꯣꯃꯥꯟꯗ ꯈꯨꯠ ꯊꯤꯡꯖꯤꯜꯂꯛꯄꯒꯤ ꯃꯊꯧ ꯇꯥꯗꯦ꯫ ꯏꯔꯥꯟꯅ ꯂꯥꯟꯐꯝꯗ ꯃꯥꯏ ꯄꯥꯛꯂꯤꯕꯁꯤ ꯇꯥꯏꯕꯪ ꯁꯦꯝꯕ ꯃꯄꯨꯒꯤ ꯊꯧꯖꯥꯜꯅꯅꯤ꯫ ꯇꯥꯏꯕꯪ ꯁꯦꯝꯕ ꯃꯄꯨꯒꯤ ꯃꯔꯨꯝꯗ ꯏꯔꯥꯟꯅ ꯊꯧꯁꯤꯜ ꯑꯃꯁꯨꯡ ꯂꯥꯂꯣꯡ ꯀꯌꯥ ꯄꯥꯏꯈꯠꯇꯨꯅ ꯑꯅꯧꯕ ꯔꯤꯖꯟ ꯑꯃꯁꯨꯡ ꯑꯅꯧꯕ ꯃꯥꯂꯦꯝ ꯑꯃ ꯁꯦꯝꯒꯠꯅꯕꯒꯤ ꯈꯣꯡꯐꯝ ꯆꯦꯠꯅ ꯂꯩ꯫ ꯏꯔꯥꯟꯒꯤ ꯃꯤꯌꯥꯝꯅ ꯂꯤꯡꯖꯦꯜ ꯃꯥꯟꯅꯕ ꯑꯃꯁꯨꯡ ꯑꯃꯠꯇ ꯑꯣꯏꯕꯒꯤ ꯂꯤꯄꯨꯟ ꯐꯣꯡꯗꯣꯛꯂꯗꯨꯅ ꯇꯣꯉꯥꯟ ꯇꯣꯉꯥꯟꯕ ꯍꯤꯔꯝꯁꯤꯡꯗꯁꯨ ꯂꯩꯕꯥꯛ ꯑꯁꯤꯒꯤ ꯃꯤꯌꯥꯝꯅ ꯑꯃꯠꯇ ꯑꯣꯏꯅ ꯆꯪꯁꯤꯟꯃꯤꯟꯅꯔꯤ ꯍꯥꯏꯅꯁꯨ ꯃꯣꯖꯇꯥꯕꯥꯅ ꯐꯣꯡꯗꯣꯛꯈꯤ꯫ ꯌꯦꯛꯅꯕꯒꯤ ꯃꯊꯛꯇ ꯑꯅꯧꯕ ꯈꯨꯠꯂꯥꯏ ꯊꯥꯔꯒꯅꯤ, ꯑꯀꯤꯕꯅ ꯍꯦꯟꯈꯤꯗꯨꯅ ꯍꯥꯔꯠ ꯑꯦꯇꯦꯛ ꯊꯣꯛꯇꯕ ꯑꯣꯏꯁꯅꯨ ꯍꯥꯏꯅ ꯏꯔꯥꯟꯅ ꯀꯤꯍꯜꯂꯛꯈ꯭ꯔꯦ꯫ ꯌꯦꯛꯅꯕ ꯑꯃꯦꯔꯤꯀꯥꯒꯤ ꯃꯊꯛꯇ ꯑꯅꯧꯕ ꯈꯨꯠꯂꯥꯏ ꯁꯤꯖꯤꯟꯅꯗꯨꯅ ꯈꯨꯠ ꯊꯥꯔꯒꯅꯤ꯫ ꯏꯔꯥꯟꯒꯤ ꯈꯨꯠꯂꯥꯏꯗ ꯑꯀꯤꯕꯅ ꯍꯦꯟꯈꯤꯗꯨꯅ ꯍꯥꯔꯠ ꯑꯦꯇꯦꯛ ꯊꯣꯛꯇꯕ ꯑꯣꯏꯁꯅꯨ ꯍꯥꯏꯅ ꯏꯔꯥꯟꯒꯤ ꯅꯦꯚꯤ ꯀꯃꯥꯟꯗꯔ ꯑꯦꯗꯃꯤꯔꯦꯜ ꯁꯥꯔꯝ ꯏꯔꯥꯅꯤꯅ ꯌꯨ.ꯑꯦꯁ.ꯇ ꯁꯤꯡꯅꯔꯗꯨꯅ ꯑꯀꯟꯕ ꯋꯥꯐꯝ ꯐꯣꯡꯗꯣꯛꯈ꯭ꯔꯦ꯫ ꯍꯧꯈꯤꯕ ꯆꯍꯤ ꯑꯁꯤꯒꯤ ꯐꯦꯕ꯭ꯔꯨꯋꯥꯔꯤ 28ꯗꯒꯤ ꯍꯧꯗꯨꯅ ꯉꯁꯤ ꯐꯥꯎꯕ ꯌꯨ.ꯑꯦꯁ. ꯑꯃꯗꯤ ꯏꯔꯥꯟꯒꯤ ꯃꯔꯛꯇ ꯁꯣꯛꯅꯔꯤꯕ ꯂꯥꯟ ꯑꯁꯤꯒꯤ ꯃꯇꯥꯡꯗ ꯄꯜꯂꯗꯨꯅ ꯏꯔꯥꯟꯒꯤ ꯅꯦꯚꯤ ꯀꯃꯥꯟꯗꯔ ꯑꯦꯗꯃꯤꯔꯦꯜ ꯁꯥꯔꯥꯝ ꯏꯔꯥꯅꯤꯅ ꯍꯥꯏ, ꯏꯔꯥꯟꯒꯤ ꯃꯥꯏꯀꯩꯗꯒꯤ ꯑꯊꯨꯕ ꯃꯇꯝꯗ ꯌꯦꯛꯅꯕ ꯂꯩꯕꯥꯛꯁꯤꯡꯒꯤ ꯃꯊꯛꯇ ꯑꯅꯧꯕ ꯍꯦꯟꯅ ꯃꯄꯥꯡꯒꯜ ꯀꯟꯕ ꯈꯨꯠꯁꯨ ꯈꯨꯠꯂꯥꯏ ꯀꯌꯥ ꯗꯤꯄ꯭ꯂꯣꯏ ꯇꯧꯗꯨꯅ ꯊꯝꯂꯒꯅꯤ꯫ ꯏꯔꯥꯟꯅ ꯌꯦꯛꯅꯕꯒꯤ ꯃꯊꯛꯇ ꯅꯧꯅ ꯁꯤꯖꯤꯟꯅꯒꯗꯧꯔꯤꯕ ꯈꯨꯠꯂꯥꯏ ꯑꯗꯨꯒꯤ ꯃꯇꯥꯡꯗ ꯑꯍꯦꯟꯕ ꯗꯤꯇꯦꯜ ꯄꯟꯕ ꯇꯧꯗꯅ ꯌꯨ.ꯑꯦꯁ. ꯑꯃꯗꯤ ꯏꯔꯥꯟꯒꯤ ꯃꯔꯛꯇ ꯍꯧꯖꯤꯛ ꯂꯩꯔꯤꯕ ꯀꯟꯐ꯭ꯂꯤꯛ ꯑꯁꯤ ꯑꯅꯧꯕ ꯃꯥꯏꯑꯣꯟ ꯑꯃꯗ ꯄꯨꯔꯛꯄ ꯉꯝꯂꯒꯅꯤ ꯍꯥꯏꯅ ꯐꯣꯡꯗꯣꯛꯈꯤ꯫ ꯐꯦꯕ꯭ꯔꯨꯋꯥꯔꯤ ꯊꯥꯗꯒꯤ ꯍꯧꯗꯨꯅ ꯏꯔꯥꯟꯒꯤ ꯃꯊꯛꯇ ꯌꯨ.ꯑꯦꯁ. ꯑꯃꯗꯤ ꯏꯖꯔꯦꯜꯒꯤ ꯑꯄꯨꯟꯕ ꯑꯦꯂꯥꯏꯠ ꯐꯣꯔꯁꯅ ꯆꯠꯊꯔꯛꯄ ꯑꯦꯇꯦꯛ ꯑꯁꯤꯒꯤ ꯄꯥꯎꯈꯨꯝ ꯑꯣꯏꯅ ꯏꯔꯥꯟꯒꯤ ꯂꯩꯔꯤꯕ ꯃꯤꯂꯤꯇꯔꯤ ꯐꯣꯔꯁꯀꯤ ꯃꯥꯏꯀꯩꯗꯒꯤ ꯃꯁꯤꯡ ꯌꯥꯝꯂꯕ ꯃꯤꯁꯥꯏꯜ ꯑꯦꯇꯦꯛꯁꯤꯡ ꯆꯠꯊꯗꯨꯅ ꯌꯨ.ꯑꯦꯁ. ꯑꯦꯌꯔꯀ꯭ꯔꯥꯐꯀꯤ ꯃꯊꯛꯇ ꯂꯦꯞꯇꯅ ꯂꯥꯟꯗꯥꯔꯤ꯫ ꯏꯔꯥꯟꯅ ꯆꯠꯊꯔꯤꯕ ꯃꯤꯁꯥꯏꯜ ꯑꯦꯇꯦꯛꯁꯤꯡ ꯑꯁꯤꯅ ꯃꯔꯝ ꯑꯣꯏꯔꯒ ꯌꯨ.ꯑꯦꯁ.ꯀꯤ ꯂꯩꯔꯤꯕ ꯑꯦꯌꯔ ꯑꯣꯄꯔꯦꯁꯟꯗꯁꯨ ꯇꯥꯡꯀꯛ ꯅꯥꯏꯅ ꯑꯌꯦꯠꯄ ꯄꯤꯗꯨꯅ ꯂꯥꯛꯂꯤ꯫ ꯔꯤꯖꯟ ꯑꯁꯤꯗ ꯂꯩꯔꯤꯕ ꯌꯨ.ꯑꯦꯁ. ꯑꯃꯗꯤ ꯏꯖꯔꯦꯜꯒꯤ ꯃꯤꯂꯤꯇꯔꯤ ꯁꯥꯏꯠ ꯀꯌꯥꯗꯁꯨ ꯏꯔꯥꯟꯅ ꯑꯦꯇꯦꯛ 100 ꯍꯦꯟꯅ ꯆꯠꯊꯗꯨꯅ ꯌꯥꯝꯅ ꯆꯥꯎꯅ ꯑꯃꯥꯡ ꯑꯇꯥ ꯊꯣꯛꯍꯟꯈ꯭ꯔꯦ꯫ ꯁ꯭ꯇ꯭ꯔꯦꯠ ꯑꯣꯐ ꯍꯣꯔꯃꯨꯖ ꯊꯤꯡꯖꯤꯟꯗꯨꯅ ꯊꯝꯈꯤꯕ ꯑꯁꯤꯗꯗꯤ ꯉꯁꯤꯗꯤ ꯏꯁꯤꯡ ꯂꯝꯕꯤ ꯑꯁꯤꯗ ꯇꯉꯥꯏ ꯐꯗꯅ ꯀꯃꯔꯁꯤꯌꯦꯜ ꯁꯤꯞꯁꯤꯡꯅ ꯆꯠꯊꯣꯛ ꯆꯠꯁꯤꯟ ꯇꯧꯕꯗ ꯃꯥꯡꯖꯧꯅꯅ ꯏꯔꯥꯟꯒꯤ ꯑꯌꯥꯕ ꯂꯧꯕ ꯃꯊꯧ ꯇꯥꯔꯛꯄꯅꯤ꯫ ꯌꯦꯛꯅꯕ ꯌꯨ.ꯑꯦꯁ. ꯑꯃꯗꯤ ꯏꯖꯔꯦꯜꯒꯤ ꯐꯣꯔꯁꯅ ꯏꯔꯥꯟꯒꯤ ꯂꯩꯔꯤꯕ ꯇꯦꯔꯤꯇꯣꯔꯤ ꯃꯌꯥ ꯅꯛꯅ ꯑꯣꯄꯔꯦꯁꯟ ꯆꯠꯊꯔꯛꯂꯕꯗꯤ ꯃꯗꯨꯒꯤ ꯆꯞ ꯆꯥꯕ ꯏꯔꯥꯟꯅ ꯄꯥꯎꯈꯨꯝ ꯄꯤꯒꯅꯤ ꯍꯥꯏꯅꯁꯨ ꯐꯣꯡꯗꯣꯔꯛꯂꯤ꯫ ꯃꯍꯥꯛꯅ ꯃꯈꯥ ꯇꯥꯔꯗꯨꯅ ꯍꯥꯏ, ꯁ꯭ꯇ꯭ꯔꯦꯠ ꯑꯣꯐ ꯍꯣꯔꯃꯨꯖꯀꯤ ꯑꯀꯣꯏꯕꯗ ꯌꯨ.ꯑꯦꯁ.ꯀꯤ ꯅꯦꯚꯜ ꯐꯣꯔꯁꯅ ꯕ꯭ꯂꯣꯀꯦꯗ ꯆꯠꯊꯗꯨꯅ ꯏꯔꯥꯟꯒꯤ ꯀꯃꯔꯁꯤꯌꯦꯜ ꯁꯤꯞ ꯁꯤꯖ ꯇꯧꯗꯨꯅ ꯊꯝꯈꯤꯕ ꯊꯧꯑꯣꯡ ꯑꯗꯨꯕꯨꯁꯨ ꯌꯥꯅꯤꯡꯗꯕ ꯐꯣꯡꯗꯣꯛꯂꯗꯨꯅ ꯌꯨ.ꯑꯦꯁ.ꯀꯤ ꯊꯧꯑꯣꯡ ꯑꯗꯨ ꯄꯥꯏꯔꯦꯠꯅ ꯆꯠꯊꯒꯗꯕ ꯊꯧꯑꯣꯡꯅꯤ ꯍꯥꯏꯅ ꯐꯣꯡꯗꯣꯔꯛꯂꯤ꯫ ꯁ꯭ꯇ꯭ꯔꯦꯠ ꯑꯣꯐ ꯍꯣꯔꯃꯨꯖꯄꯨ ꯅꯧꯅ ꯁ꯭ꯇ꯭ꯔꯦꯠ ꯑꯣꯐ ꯇ꯭ꯔꯝꯞ ꯍꯥꯏꯅ ꯃꯤꯡꯊꯣꯟꯗꯨꯅ ꯌꯨ.ꯑꯦꯁ.ꯀꯤ ꯄ꯭ꯔꯁꯤꯗꯦꯟꯠ ꯇ꯭ꯔꯝꯞꯅ ꯃꯍꯥꯛꯀꯤ ꯁꯣꯁꯤꯌꯦꯜ ꯃꯦꯗꯤꯌꯥꯗ ꯊꯥꯗꯣꯔꯛꯈ꯭ꯔꯦ꯫ ꯌꯨ.ꯑꯦꯁ. ꯑꯃꯗꯤ ꯏꯔꯥꯟꯒꯤ ꯃꯔꯛꯇ ꯁ꯭ꯇ꯭ꯔꯦꯠ ꯑꯣꯐ ꯍꯣꯔꯃꯨꯖꯀꯤ ꯃꯇꯥꯡꯗ ꯌꯥꯝꯅ ꯀꯟꯅ ꯃꯨꯛꯅꯗꯨꯅ ꯂꯩꯔꯤꯉꯩ ꯆꯩꯔꯛ ꯑꯁꯤꯗ ꯑꯃꯨꯛꯀ ꯍꯦꯟꯅ ꯅꯥꯀꯜ ꯑꯅꯤꯒꯤ ꯃꯔꯛꯇ ꯃꯨꯛꯅꯕ ꯍꯦꯟꯒꯠꯂꯛꯅꯕꯒꯤ ꯃꯆꯥꯛ ꯑꯣꯏꯒꯗꯕ ꯁ꯭ꯇ꯭ꯔꯦꯠ ꯑꯣꯐ ꯍꯣꯔꯃꯨꯖꯄꯨ ꯅꯧꯅ ꯁ꯭ꯇ꯭ꯔꯦꯠ ꯑꯣꯐ ꯇ꯭ꯔꯝꯞ ꯍꯥꯏꯅ ꯃꯤꯡꯊꯣꯟꯗꯨꯅ ꯌꯨ.ꯑꯦꯁ.ꯀꯤ ꯄ꯭ꯔꯁꯤꯗꯦꯟꯠ ꯗꯣꯅꯥꯜꯗ ꯇ꯭ꯔꯝꯞꯅ ꯃꯍꯥꯛꯀꯤ ꯁꯣꯁꯤꯌꯦꯜ ꯃꯦꯗꯤꯌꯥ ꯇ꯭ꯔꯨꯊ ꯑꯦꯀꯥꯎꯟꯠꯇ ꯊꯥꯗꯣꯔꯛꯈ꯭ꯔꯦ꯫ ꯌꯨ.ꯑꯦꯁ.ꯀꯤ ꯄ꯭ꯔꯁꯤꯗꯦꯟꯠ ꯗꯣꯅꯥꯜꯗ ꯇ꯭ꯔꯝꯞꯅ ꯃꯍꯥꯛꯀꯤ ꯁꯣꯁꯤꯌꯦꯜ ꯃꯤꯗꯤꯌꯥ ꯇ꯭ꯔꯨꯊ ꯑꯦꯀꯥꯎꯟꯠꯇ ꯁ꯭ꯇ꯭ꯔꯦꯠ ꯑꯣꯐ ꯍꯣꯔꯃꯨꯖꯄꯨ ꯅꯧꯅ ꯁ꯭ꯇ꯭ꯔꯦꯠ ꯑꯣꯐ ꯇ꯭ꯔꯝꯞ ꯍꯥꯏꯅ ꯃꯤꯡꯊꯣꯟꯕ ꯐꯣꯇꯣ ꯑꯃ ꯊꯥꯗꯣꯔꯛꯈꯤꯕꯅꯤ꯫ ꯑꯗꯨꯕꯨ ꯃꯍꯥꯛꯅ ꯊꯥꯗꯣꯔꯛꯈꯤꯕ ꯐꯣꯇꯣ ꯑꯗꯨꯒꯤ ꯃꯇꯥꯡꯗ ꯀꯦꯞꯁꯟꯗꯤ ꯑꯃꯠꯇ ꯌꯥꯎꯔꯛꯈꯤꯗꯦ꯫ ꯁ꯭ꯇ꯭ꯔꯦꯠ ꯑꯣꯐ ꯍꯣꯔꯃꯨꯖ ꯍꯥꯏꯔꯤꯕ ꯏꯁꯤꯡꯒꯤ ꯂꯝꯕꯤ ꯑꯁꯤ ꯑꯈꯨꯕ ꯏꯁꯤꯡ ꯂꯝꯕꯤ ꯑꯃ ꯑꯣꯏꯖꯔꯕꯁꯨ, ꯃꯥꯂꯦꯝꯒꯤ ꯑꯣꯏꯅ ꯆꯥꯗ 5 ꯊꯣꯛꯄꯒꯤ ꯑꯃꯗꯤ ꯍꯥꯏꯔꯤꯕ ꯏꯁꯤꯡ ꯂꯝꯕꯤ ꯑꯁꯤꯅ ꯃꯥꯂꯦꯝꯒꯤ ꯇꯣꯉꯥꯟ ꯇꯣꯉꯥꯟꯕ ꯂꯩꯕꯥꯛꯁꯤꯡꯗ ꯀ꯭ꯔꯨꯗ ꯑꯣꯏꯜ ꯄꯨꯊꯣꯛ ꯄꯨꯁꯤꯟ ꯇꯧꯕꯒꯤ ꯈ꯭ꯋꯥꯏꯗꯒꯤ ꯃꯔꯨꯑꯣꯏꯕ ꯂꯝꯕꯤ ꯑꯃ ꯑꯣꯏꯔꯤꯕꯅꯤ꯫ ꯁ꯭ꯇ꯭ꯔꯦꯠ ꯑꯣꯐ ꯍꯣꯔꯃꯨꯖꯄꯨ ꯅꯧꯅ ꯁ꯭ꯇ꯭ꯔꯦꯠ ꯑꯣꯐ ꯇ꯭ꯔꯝꯞ ꯍꯥꯏꯅ ꯃꯤꯡꯊꯣꯟꯗꯨꯅ ꯌꯨ.ꯑꯦꯁ.ꯀꯤ ꯄ꯭ꯔꯁꯤꯗꯦꯟꯠꯅ ꯁꯣꯁꯤꯌꯦꯜ ꯃꯤꯗꯤꯌꯥꯒꯤ ꯈꯨꯠꯊꯥꯡꯗ ꯐꯣꯡꯗꯣꯔꯛꯈꯤꯕ ꯑꯁꯤ ꯍꯟꯗꯛꯀꯤ ꯑꯁꯤꯅ ꯑꯍꯥꯟꯕ ꯅꯠꯇꯦ꯫ ꯆꯠꯂꯤꯕ ꯆꯍꯤ ꯑꯁꯤꯒꯤ ꯃꯥꯔꯆ 27ꯇꯁꯨ ꯌꯨ.ꯑꯦꯁ.ꯀꯤ ꯄ꯭ꯔꯁꯤꯗꯦꯟꯠ ꯗꯣꯅꯥꯜꯗ ꯇ꯭ꯔꯝꯞꯅ ꯃꯤꯌꯥꯃꯤꯗ ꯄꯥꯡꯊꯣꯛꯈꯤꯕ ꯑꯦꯐ.ꯑꯥꯏ.ꯑꯥꯏ ꯄ꯭ꯔꯥꯏꯑꯣꯔꯤꯇꯤ ꯏꯟꯚꯦꯁꯠꯃꯦꯟꯠꯇ ꯁꯔꯨꯛ ꯌꯥꯔꯗꯨꯅ ꯏꯔꯥꯟꯅ ꯊꯤꯡꯖꯤꯟꯗꯨꯅ ꯊꯝꯂꯤꯕ ꯁ꯭ꯇ꯭ꯔꯦꯠ ꯑꯣꯐ ꯍꯣꯔꯃꯨꯖꯄꯨ ꯑꯊꯨꯕ ꯃꯇꯝꯗ ꯍꯥꯡꯗꯣꯛꯀꯗꯕꯅꯤ ꯍꯥꯏꯅ ꯐꯣꯡꯗꯣꯛꯈꯤꯕ ꯃꯇꯝꯗ ꯁ꯭ꯇ꯭ꯔꯦꯠ ꯑꯣꯐ ꯍꯣꯔꯃꯨꯖꯀꯤ ꯃꯍꯨꯠ ꯁ꯭ꯇ꯭ꯔꯦꯠ ꯑꯣꯐ ꯇ꯭ꯔꯝꯞ ꯍꯥꯏꯅ ꯄꯟꯈꯤꯕꯁꯨ ꯂꯩꯈ꯭ꯔꯦ꯫ ꯍꯟꯗꯛ ꯅꯧꯅ ꯁ꯭ꯇ꯭ꯔꯦꯠ ꯑꯣꯐ ꯍꯣꯔꯃꯨꯖꯄꯨ ꯁ꯭ꯇ꯭ꯔꯦꯠ ꯑꯣꯐ ꯇ꯭ꯔꯝꯞ ꯍꯥꯏꯅ ꯅꯧꯅ ꯃꯤꯡꯊꯣꯟꯗꯨꯅ ꯁꯣꯁꯤꯌꯦꯜ ꯃꯤꯗꯤꯌꯥꯒꯤ ꯈꯨꯠꯊꯥꯡꯗ ꯌꯨ.ꯑꯦꯁ.ꯀꯤ ꯄ꯭ꯔꯁꯤꯗꯦꯟꯠ ꯗꯣꯅꯥꯜꯗ ꯇ꯭ꯔꯝꯞꯅ ꯊꯥꯗꯣꯔꯛꯂꯤꯕ ꯑꯁꯤꯅ ꯇꯥꯛꯄꯗꯤ ꯍꯧꯖꯤꯛ ꯌꯨ.ꯑꯦꯁ.ꯀꯤ ꯅꯦꯚꯜ ꯐꯣꯔꯁ ꯁ꯭ꯇ꯭ꯔꯦꯠ ꯑꯣꯐ ꯍꯣꯔꯃꯨꯖꯀꯤ ꯑꯀꯣꯏꯕꯗ ꯂꯩꯔꯤꯕ ꯏꯔꯥꯟꯒꯤ ꯄꯣꯔꯠꯇ ꯆꯠꯊꯔꯤꯕ ꯕ꯭ꯂꯣꯀꯦꯗ ꯑꯁꯤ ꯃꯈꯥ ꯇꯥꯅ ꯆꯠꯊꯈꯤꯒꯅꯤ ꯇꯥꯛꯄꯅꯤ ꯍꯥꯏꯅ ꯇꯣꯉꯥꯟ ꯇꯣꯉꯥꯟꯕ ꯅ꯭ꯌꯨꯁ ꯑꯦꯖꯦꯟꯁꯤꯁꯤꯡꯅ ꯔꯤꯄꯣꯔꯠ ꯇꯧꯅꯔꯛꯂꯤ꯫ ꯄꯟꯕ ꯌꯥꯕꯗꯤ, ꯁ꯭ꯇ꯭ꯔꯦꯠ ꯑꯣꯐ ꯍꯣꯔꯃꯨꯖ ꯌꯨ.ꯑꯦꯁ. ꯑꯃꯗꯤ ꯏꯔꯥꯟꯅ ꯃꯔꯝ ꯑꯣꯏꯔꯒ ꯍꯥꯟꯅꯒꯤ ꯃꯇꯧꯒꯨꯝ ꯃꯊꯧ ꯄꯥꯡꯊꯣꯛꯄ ꯉꯝꯗꯅ ꯂꯩꯔꯛꯈꯤꯕ ꯊꯥ ꯀꯌꯥ ꯁꯨꯖꯤꯜꯂꯛꯈꯤꯕ ꯑꯁꯤꯅ ꯃꯥꯂꯦꯝꯒꯤ ꯀꯩꯊꯦꯜꯗ ꯀ꯭ꯔꯨꯗ ꯑꯣꯏꯜ ꯌꯥꯎꯅ ꯃꯔꯨꯑꯣꯏꯕ ꯄꯣꯠ-ꯆꯩꯒꯤ ꯃꯃꯜ ꯍꯦꯟꯒꯠꯂꯛꯇꯨꯅ ꯃꯥꯂꯦꯝꯒꯤ ꯏꯀꯣꯅꯣꯃꯤꯗ ꯌꯥꯝꯅ ꯆꯥꯎꯅ ꯑꯀꯥꯏꯕ ꯄꯤꯔꯦ ꯍꯥꯏꯅꯁꯨ ꯃꯃꯤꯡ ꯂꯩꯔꯕ ꯏꯀꯣꯅꯣꯃꯤꯁ ꯀꯌꯥꯅ ꯐꯣꯡꯗꯣꯛꯅꯈꯤꯕ ꯂꯩꯈ꯭ꯔꯦ꯫